ꯑꯁꯥꯝꯒꯤ ꯁꯤꯜꯆꯔꯗ ꯂꯩꯕ NIT ꯀꯦꯝꯄꯁꯇ ꯀꯨꯝꯖꯥ 2021ꯒꯤ ꯃꯦ 9ꯗ ꯃꯤꯇꯩ ꯅꯨꯄꯤ ꯑꯃꯕꯨ ꯅꯝꯗꯨꯅ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯕꯗ ꯆꯦꯟꯅꯕ ꯃꯤꯑꯣꯏ ꯑꯍꯨꯝ ꯀꯣꯔꯠꯅ ꯃꯔꯥꯜ ꯂꯩꯔꯦ ꯍꯥꯏꯅ ꯂꯥꯎꯊꯣꯛꯇꯨꯅ ꯉꯔꯥꯡ ꯖꯦꯜꯗ ꯊꯥꯖꯤꯟꯈ꯭ꯔꯦ꯫ ꯊꯧꯗꯣꯛ ꯑꯗꯨꯒꯤ ꯃꯇꯥꯡꯗ ꯆꯠꯊꯔꯛꯈꯤꯕ ꯀꯦꯁ ꯑꯗꯨꯒ ꯃꯔꯤ ꯂꯩꯅꯅ ꯆꯦꯟꯅꯕꯅꯤ ꯍꯥꯏꯕ ꯃꯤꯑꯣꯏ ꯑꯍꯨꯝ, ꯀꯟꯍꯥꯏꯂꯥꯜ ꯒꯣꯂꯥ, ꯁꯣꯅꯣꯠ ꯀꯨꯃꯥꯔ ꯒꯣꯂꯥ ꯑꯃꯁꯨꯡ ꯃꯣꯍꯦꯁ ꯒꯣꯂꯥ ꯑꯁꯤ ꯉꯔꯥꯡ ꯑꯦꯁꯤꯁꯇꯦꯟꯠ ꯁꯦꯁꯟ ꯖꯖ ꯅꯝꯕꯔ 1 ꯁꯤꯜꯆꯔꯒꯤ ꯀꯣꯔꯠꯇ ꯄꯨꯊꯣꯛꯈꯤ꯫ ꯀꯣꯔꯠꯅ ꯀꯦꯁ ꯑꯗꯨꯒꯤ ꯍꯤꯌꯥꯔꯤꯡ ꯆꯠꯊꯈꯤꯕꯒ ꯂꯣꯏꯅꯅ ꯃꯈꯣꯏ ꯑꯍꯨꯝ ꯑꯗꯨ ꯃꯔꯥꯜ ꯂꯩꯔꯦ ꯍꯥꯏꯅ ꯂꯥꯎꯊꯣꯛꯈꯤꯕꯒ ꯂꯣꯏꯅꯅ ꯐꯥꯏꯟꯒ ꯀꯣꯟꯅꯅ ꯆꯍꯤ 8 ꯔꯥꯏꯒꯣꯔꯁ ꯏꯝꯄ꯭ꯔꯤꯖꯟꯃꯦꯟꯠ ꯄꯤꯈꯤꯕꯅꯤ꯫ ꯄꯟꯕ ꯌꯥꯏ, ꯊꯧꯗꯣꯛ ꯑꯗꯨꯒ ꯃꯔꯤ ꯂꯩꯅꯅ ꯁꯦꯝꯈꯤꯕ Justice for Madhu Tilla Rape Victim, JMRV, World Meitei Council, WMC, ꯅꯣꯡꯏꯟ NGO ꯌꯥꯎꯅ ꯕꯔꯥꯛ ꯇꯝꯄꯥꯛꯀꯤ ꯃꯅꯤꯄꯨꯔꯤ CSOꯁꯤꯡꯅ ꯀꯦꯁ ꯑꯁꯤꯒꯤ ꯑꯆꯨꯝꯕ ꯋꯥꯌꯦꯜ ꯐꯪꯅꯕ ꯍꯣꯠꯅꯈꯤꯕꯒ ꯂꯣꯏꯅꯅ ꯍꯧꯕꯗꯒꯤ ꯍꯧꯅ ꯀꯦꯁ ꯑꯁꯤꯗ ꯑꯦꯗꯚꯣꯀꯦꯠ ꯈꯥꯉꯦꯝꯕꯝ ꯕꯥꯅꯤꯄꯥꯗꯥ ꯑꯦꯁꯤꯁ꯭ꯠ ꯇꯧꯈꯤ꯫